ꯉꯝꯕ ꯑꯣꯏꯖꯔꯣ, ꯉꯝꯕ ꯑꯣꯏꯖꯔꯣ꯫ ꯏꯇꯣꯟꯗꯩꯔꯣ? ꯂꯩꯁꯥꯕꯤ ꯈꯨꯖꯥ ꯐꯖꯗꯕꯤꯅ ꯍꯥꯏꯔꯒ ꯍꯥꯄꯛꯑꯣ꯫ ꯌꯥꯏ, ꯌꯥꯏ꯫ ꯑꯗꯨꯒ ꯄꯥꯈꯪ ꯊꯤꯖꯔꯤꯒ ꯏꯁꯜꯂꯣ ꯃꯈꯥꯗꯨꯗ꯫ ꯌꯣꯟꯕꯒꯤ ꯁꯔꯨꯛ ꯃꯥꯒꯤ, ꯁꯨꯕꯒꯤ ꯁꯔꯨꯛ ꯃꯥꯒꯤ, ꯆꯥꯕꯒꯤ ꯁꯔꯨꯛ ꯑꯩꯒꯤ꯫ ꯑꯩꯈꯣꯏ ꯀꯩꯅꯣꯁꯦ, ꯄ꯭ꯔꯣꯒ꯭ꯔꯥꯝꯁꯦ ꯍꯧꯗꯤ ꯍꯧꯈ꯭ꯔꯦ꯫ ꯁꯤꯡꯖꯨ꯫ ꯈ꯭ꯋꯥꯏꯗꯒꯤ ꯍꯧꯕꯅꯤ꯫ ꯃꯩꯇꯩꯒꯤꯗꯤ ꯁꯤ ꯃꯩꯇꯩꯒꯤꯗꯤ, ꯃꯥꯅꯦ꯫ ꯁꯤꯡꯖꯨ ꯃꯤ ꯒ꯭ꯔꯨꯞ ꯀꯥꯏꯅ ꯍꯥꯄꯛꯀꯗꯧꯅꯤꯀꯣ꯫ ꯁꯤꯡꯖꯨ ꯆꯥꯔꯤꯉꯩ꯫ ꯑꯩ ꯆꯥꯗ꯭ꯔꯤꯌꯦ꯫ ꯏꯅꯥꯎ ꯀꯦꯅꯤꯌꯥ ꯁꯤꯡꯖꯨ ꯌꯥꯝ ꯍꯥꯎꯕꯅꯦ꯫ ꯑꯗꯣ ꯍꯥꯏꯗꯤ ꯁꯤꯡꯖꯨ ꯌꯣꯟꯕꯤ ꯀꯥꯡꯕꯨ ꯈꯔꯗꯤ ꯇꯥꯡꯕꯅꯤ ꯁꯤ ꯀꯥꯡꯕꯨꯁꯦꯅ꯫ ꯀꯦꯅꯤꯌꯥ ꯁꯤꯡꯖꯨꯅ ꯃꯃꯤꯡ ꯆꯠꯂꯤꯅꯦ ꯁꯤꯡꯖꯨ, ꯀꯩꯅꯣꯗ, ꯗꯤꯜꯂꯤ ꯄꯨꯝꯕꯗ ꯀꯩꯅꯣ꯫ ꯑꯩꯁꯨ ꯌꯥꯎꯍꯧ꯫ ꯑꯗꯨꯒ ꯃꯥꯅ ꯁꯟꯗꯦꯗ ꯌꯣꯟꯕꯒꯤ ꯁꯔꯨꯛ ꯃꯥꯒꯤ, ꯁꯨꯕꯒꯤ ꯁꯔꯨꯛ ꯃꯥꯒꯤ, ꯆꯥꯕꯒꯤ ꯁꯔꯨꯛ ꯑꯩꯒꯤ꯫ ꯁꯤꯡꯖꯨ ꯑꯝꯇ ꯅꯝꯃꯛꯑꯣꯃꯦ, ꯑꯝꯇ ꯀꯥꯞꯀꯦꯕ꯫ ꯌꯥꯝ ꯍꯥꯎꯕꯅꯦ꯫ ꯂꯩꯁꯥꯕꯤ ꯈꯨꯖꯥ ꯐꯖꯗꯕꯤꯅ ꯍꯥꯏꯔꯒ ꯍꯥꯄꯛꯑꯣ꯫ ꯌꯥꯏ, ꯌꯥꯏ꯫ ꯑꯗꯨꯒ ꯄꯥꯈꯪ ꯊꯤꯖꯔꯤꯒ ꯏꯁꯜꯂꯣ ꯃꯈꯥꯗꯨꯗ꯫ ꯀꯩꯅꯣ ꯃꯌꯥꯝꯁꯦ ꯄꯥꯏꯔ ꯄꯥꯏꯔ ꯏꯆꯥ ꯆꯥꯗ꯭ꯔꯕ ꯀꯩꯅꯣꯝ ꯇꯧꯔꯦ, ꯏꯀꯥꯏꯅꯔꯕ ꯀꯩꯅꯣꯝ ꯇꯧꯔꯦ꯫ ꯄꯥꯈꯪ ꯑꯅꯤ ꯁꯤꯡꯖꯨ ꯄꯩꯁꯥ ꯂꯧꯔꯅꯤ ꯍꯥꯏꯀꯣ ꯀꯦꯅꯤꯌꯥ꯫ ꯍꯥ? ꯑꯁ, ꯑꯝꯇ ꯀꯥꯞꯀꯦꯁꯦ꯫ ꯅꯠꯇꯦ, ꯏꯇꯣꯟꯗꯩꯔꯣ? Just you have touched only this vegetable one. You touch this part. ꯁꯤꯗ 90 ꯄꯤꯔꯣ꯫ 100, 100ꯗꯣ ꯀꯩꯅꯣꯗ ꯄꯤꯔꯣ꯫ 100 ꯃꯔꯤ ꯂꯩꯔꯕꯣ? ꯃꯉꯣꯟꯗ꯫ ꯑꯃ ꯑꯣꯏꯖꯔꯣ, ꯑꯃ ꯑꯣꯏꯖꯔꯣ꯫ ꯑꯣꯝ ꯅꯃ ꯁꯤꯕꯥ꯫ ꯏꯃꯥ, ꯁꯣꯝꯗ ꯑꯣꯟꯁꯤꯜꯂꯣ ꯑꯝꯇ꯫ ꯏꯃꯥ꯫ ꯔꯣꯕꯔꯠꯁꯟ꯫ ꯆꯥꯎꯕꯅ ꯌꯥꯏꯐꯔꯦ! ꯆꯥꯎꯕꯅ ꯌꯥꯏꯐꯔꯦ!